ꯐꯣꯛꯇꯦꯜ ꯃꯅꯤꯄꯨꯔꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯑꯩꯍꯥꯛꯅ ꯏꯀꯣꯛꯅꯣꯅ ꯈꯨꯔꯨꯝꯖꯔꯤ꯫ ꯆꯦꯅꯦꯜ ꯑꯁꯤꯗ ꯅꯨꯡꯉꯥꯏꯔꯕ ꯐꯨꯡꯒꯥ ꯋꯥꯔꯤ, ꯋꯥꯔꯤ ꯃꯆꯥ, ꯄꯥꯎꯔꯧꯅꯆꯤꯡꯕ ꯀꯌꯥ ꯑꯃ ꯄꯨꯖꯔꯛꯀꯦ꯫ ꯑꯃꯗꯤ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯁꯨ ꯀꯥꯎꯕꯤꯗꯅꯕ ꯍꯥꯏꯖꯔꯤ꯫ ꯑꯍꯤꯡꯒꯤ ꯃꯇꯝꯅꯤ꯫ ꯅꯨꯡꯁꯤꯠ ꯎꯔꯨ ꯎꯔꯨ ꯁꯤꯠꯂꯗꯨꯅ ꯑꯔꯥꯞꯄꯗ ꯍꯨꯏ ꯈꯣꯡꯕꯒꯤ ꯈꯣꯟꯖꯦꯜꯅ ꯅꯤꯜꯂꯤ꯫ ꯑꯃꯝꯕ ꯀꯥ ꯑꯗꯨꯒꯤ ꯑꯀꯣꯏꯕꯗ ꯂꯣꯟꯅ ꯀꯅꯥꯅꯣꯃ ꯆꯠꯄꯒꯤ ꯈꯣꯟꯖꯦꯜꯒ ꯂꯣꯏꯅꯅ ꯀꯟꯅ ꯀꯞꯄ ꯂꯥꯎꯕꯒꯤ ꯈꯣꯟꯖꯦꯜ ꯑꯍꯧꯕ ꯑꯃ꯫ "ꯏꯃꯥ, ꯀꯩꯒꯤꯅꯣ ꯑꯁꯨꯛ ꯑꯅꯝ ꯀꯟꯅ ꯑꯩꯕꯨ ꯀꯧꯊꯣꯛꯂꯤꯕ?" "ꯏꯃꯥꯅ ꯍꯥꯏꯕꯒꯤ ꯑꯩꯁꯨ ꯀꯣꯂꯦꯖ ꯊꯥꯗꯣꯛꯂꯒ ꯁꯤꯒꯤ ꯑꯃꯟꯕ ꯌꯨꯝꯁꯤꯗ ꯂꯥꯛꯂꯤꯕ ꯅꯠꯇ꯭ꯔꯥ? ꯑꯗꯨꯒ ꯍꯧꯖꯤꯛꯅ ꯑꯩꯕꯨ ꯍꯞꯇꯥ ꯑꯃ ꯂꯩꯈꯣ ꯍꯥꯏꯁꯤꯕꯨ ꯑꯉꯥꯎꯕꯗꯧꯅ ꯀꯩꯒꯤꯅꯣ?" ꯃꯃꯥꯅ ꯔꯤꯌꯥꯗ, "ꯔꯤꯌꯥ, ꯑꯩꯅ ꯍꯥꯏꯁꯦ ꯃꯨꯟꯅ ꯇꯥꯎ꯫" "ꯍꯥꯏꯔꯛꯑꯣ꯫" "ꯍꯌꯦꯡ ꯅꯨꯃꯤꯗꯥꯡ ꯅꯪ ꯃꯃꯥꯡꯒꯤ ꯃꯟꯗꯤꯔ ꯂꯩꯕꯗꯨꯗ ꯆꯠꯂꯨ꯫ ꯑꯗꯨꯒ ꯅꯪ ꯃꯐꯝ ꯑꯗꯨꯗ ꯂꯥꯏ ꯑꯔꯨꯕ ꯑꯃ ꯈꯣꯏꯔꯝꯒꯗꯕꯅꯤ꯫" ꯔꯤꯌꯥꯅ, "ꯀꯩꯕ? ꯀꯩꯒꯤ? ꯑꯩ ꯃꯗꯨ ꯇꯜꯂꯤ꯫" ꯃꯃꯥꯅ, "ꯅꯪ ꯈꯣꯏꯔꯝꯗꯕ ꯌꯥꯗꯦ꯫ ꯑꯩꯈꯣꯏꯒꯤ ꯁꯥꯒꯩ ꯑꯁꯤꯒꯤ ꯆꯠꯅꯕꯤ ꯑꯁꯤꯕꯨ ꯊꯨꯒꯥꯏꯅꯕ ꯍꯣꯠꯅꯔꯛꯀꯅꯨ꯫" "ꯌꯥꯔꯦ, ꯇꯣꯛꯂꯣ꯫ ꯑꯗꯨꯗ ꯍꯟꯖꯤꯟ ꯍꯟꯖꯤꯟ ꯍꯥꯏꯗꯨꯅ ꯂꯩ꯫ ꯃꯗꯨꯒꯤ ꯃꯔꯝꯗꯤ ꯍꯥꯏꯌꯨ ꯌꯥꯗꯦ꯫" ꯃꯃꯥꯅ, "ꯔꯤꯌꯥ, ꯑꯩꯈꯣꯏꯅ ꯁꯨꯃꯥꯏꯅ ꯅꯨꯡꯉꯥꯏ ꯌꯥꯏꯐꯅ ꯂꯩꯒꯦ ꯍꯥꯏꯔꯕꯗꯤ ꯃꯁꯤ ꯇꯧꯗꯕ ꯌꯥꯗꯦ꯫ ꯅꯪꯅ ꯃꯁꯤ ꯇꯧꯗꯅꯗꯤ ꯑꯩꯈꯣꯏ ꯍꯥꯟꯅꯒꯤ ꯄꯨꯟꯁꯤꯗ ꯑꯃꯨꯛ ꯍꯟꯖꯤꯟꯕ ꯇꯥꯕꯅꯤ꯫ ꯈꯤꯇꯪ ꯈꯟꯊꯕ ꯇꯝꯃꯨ, ꯄꯨꯝꯅꯃꯛ ꯅꯪꯒꯤ ꯅꯈꯨꯠꯇ ꯂꯩ꯫" "ꯀꯩꯅꯣ ꯏꯃꯥ, ꯁꯦꯡꯅ ꯐꯖꯅ ꯑꯝꯇ ꯍꯥꯏꯕꯤꯌꯨ꯫ ꯀꯩꯒꯤ ꯇꯧꯗꯣꯏꯅꯣ ꯑꯩꯅ ꯑꯃꯝꯕꯗꯨꯗ? ꯑꯁ, ꯇꯜꯂꯤꯀꯣ!" ꯃꯃꯥꯅ, "ꯔꯤꯌꯥ, ꯃꯐꯝ ꯑꯗꯣ, ꯃꯟꯗꯤꯔ ꯑꯗꯣ ꯂꯥꯏ ꯈꯨꯔꯨꯝꯐꯝꯈꯛ ꯅꯠꯇꯦ꯫ ꯑꯩꯈꯣꯏ ꯁꯥꯒꯩ ꯑꯁꯤꯒꯤ ꯆꯠꯅꯕꯤ ꯊꯥꯖꯅꯕꯤ ꯑꯃꯒꯤ ꯂꯣꯏꯅꯅ ꯊꯥꯏꯅꯗꯒꯤ ꯇꯧꯔꯛꯂꯕ ꯆꯠꯅ ꯄꯊꯥꯞ ꯑꯃꯅꯤ꯫ ꯍꯧꯖꯤꯛꯇꯤ ꯅꯪꯒꯤ ꯊꯧꯗꯥꯡ ꯑꯃ ꯑꯣꯏꯔꯕꯅꯤ꯫" ꯀꯔꯤ ꯑꯣꯏꯔꯤꯒꯕ ꯃꯈꯣꯏ ꯁꯥꯒꯩ ꯑꯁꯤꯒꯤ ꯊꯧꯔꯝ ꯑꯁꯤ? ꯌꯦꯡꯕꯗ ꯎꯕꯗ ꯐꯪꯗꯅ ꯂꯣꯠꯂꯒ ꯂꯩꯔꯤꯕ ꯃꯟꯗꯤꯔ꯫ ꯔꯤꯌꯥꯅ ꯃꯁꯤꯕꯨ ꯊꯧꯗꯥꯡ ꯂꯧꯕ ꯉꯝꯒꯗꯧꯔꯤꯕꯔꯥ, ꯅꯠꯇ꯭ꯔꯒ ꯁꯥꯒꯩ ꯑꯁꯤꯕꯨ ꯃꯥꯡꯒꯗꯧꯔꯤꯕ꯭ꯔꯥ? ꯃꯈꯥ ꯇꯥꯃꯤꯟꯅꯁꯤ꯫ 1930ꯒꯤ ꯋꯥꯔꯤꯅꯤ꯫ ꯅꯟꯗꯣ ꯀꯧꯕ ꯅꯨꯄꯥ ꯑꯃꯒꯤ ꯅꯨꯄꯤ ꯑꯃꯗꯤ ꯃꯆꯥ ꯂꯩꯗꯨꯅ ꯑꯄꯤꯛꯄ ꯏꯃꯨꯡ ꯑꯃ ꯑꯣꯏꯅ ꯄꯥꯟꯖꯔꯝꯃꯤ꯫ ꯂꯧꯕꯨꯛꯇ ꯃꯁꯥ ꯄꯨꯝꯕ ꯇꯦꯛꯄ ꯃꯈꯩ ꯑꯌꯨꯛ ꯅꯨꯡꯊꯤꯜ ꯅꯥꯏꯗꯅ ꯊꯕꯛ ꯁꯨꯖꯔꯝꯃꯤ꯫ ꯑꯗꯨꯕꯨ ꯑꯌꯨꯛ ꯅꯨꯃꯤꯗꯥꯡ ꯑꯅꯤꯒꯤ ꯆꯥꯛ ꯆꯔꯥ ꯑꯅꯤꯈꯛ ꯇꯥꯟꯕ ꯑꯗꯨ ꯐꯥꯎꯕ ꯌꯥꯝꯅ ꯋꯥꯅ ꯊꯣꯛꯏ꯫ ꯃꯍꯥꯛꯀꯤ ꯄꯨꯟꯁꯤ ꯑꯁꯤ ꯑꯋꯥꯕꯒꯤ ꯁꯔꯨꯛ ꯉꯥꯛꯇ ꯁꯨꯔꯕꯁꯨ ꯅꯨꯡꯉꯥꯏꯕ ꯑꯃꯠꯇ ꯄꯥꯞ ꯆꯦꯟꯕ ꯑꯃꯒꯨꯝ ꯃꯥꯅ ꯍꯣꯠꯅꯖꯕ ꯄꯨꯝꯕ ꯌꯦꯛꯅꯕꯒ ꯆꯞ ꯃꯥꯟꯅꯩ꯫ ꯑꯩꯅ ꯀꯟꯅ ꯁꯨꯖ ꯅꯣꯝꯖꯕ ꯑꯗꯨ ꯃꯤꯒꯤ ꯁꯦꯟꯒꯥꯎꯗ ꯑꯣꯏꯅ ꯆꯪꯈꯤꯕ꯫ ꯃꯤ ꯑꯇꯩꯁꯨ ꯑꯩꯗꯧꯅ ꯇꯧꯔꯝꯒꯗ꯭ꯔꯥ? ꯃꯤꯅ ꯀꯣꯅꯨꯡ ꯑꯁꯤꯗ ꯊꯕꯛ ꯁꯨꯗꯨꯅ ꯀꯌꯥꯗ ꯅꯨꯡꯉꯥꯏꯅ ꯍꯤꯡꯂꯤꯕ ꯈꯟꯖꯔꯝꯃꯤ꯫ ꯅꯣꯡꯃ ꯂꯧꯕꯨꯛ ꯃꯇꯥꯏ ꯑꯃꯗ ꯅꯟꯗꯣ ꯑꯃꯗꯤ ꯔꯥꯖꯨ ꯃꯈꯣꯏ ꯑꯅꯤ ꯂꯧ ꯁꯨꯔꯨꯔꯒ ꯋꯥꯃꯟꯗꯅ ꯉꯥꯏꯍꯥꯛ ꯄꯣꯊꯥꯔꯝꯃꯤ꯫ ꯅꯥꯀꯟꯗ ꯍꯌꯤꯡ ꯃꯌꯥꯝ ꯄꯥꯏꯕꯒꯤ ꯃꯈꯣꯜ ꯑꯃꯗꯤ ꯃꯊꯛꯇ ꯂꯥꯞꯅ ꯀ꯭ꯋꯥꯛꯅ ꯈꯣꯡꯕꯒꯤ ꯈꯣꯟꯖꯦꯜ꯫ ꯅꯟꯗꯣ ꯋꯥꯈꯜ ꯅꯨꯡꯉꯥꯏꯇꯅ ꯃꯪꯂꯒ ꯂꯩꯕ ꯎꯕꯗ ꯔꯥꯖꯣꯅ, "ꯀꯩꯗꯧꯔꯦ ꯅꯟꯗꯣ? ꯃꯥꯏꯊꯣꯡꯗ ꯑꯗꯨꯛ ꯅꯨꯡꯉꯥꯏꯇꯕ ꯅꯇꯧ ꯎꯠꯂꯤꯕꯗꯤ?" ꯅꯟꯗꯣꯅ, "ꯃꯪꯗ꯭ꯔꯗꯤ ꯀꯩꯅꯣ ꯔꯥꯖꯣ? ꯑꯌꯨꯛ ꯅꯨꯡꯊꯤꯜ ꯅꯨꯡꯗꯥꯡ ꯁꯨꯕ ꯌꯥꯕ ꯁꯨꯔꯕꯁꯨ ꯀꯔꯤꯕꯨ ꯐꯪꯂꯤꯕꯒꯦ? ꯑꯌꯨꯛ ꯅꯨꯃꯤꯗꯥꯡꯒꯤ ꯆꯔꯥꯈꯛ ꯅꯠꯇꯅ, ꯑꯗꯨꯁꯨ ꯌꯥꯝ ꯇꯥꯡꯅ, ꯑꯗꯨꯒ ꯃꯍꯥꯄꯥꯄꯤ ꯀꯤꯁꯟ ꯊꯕꯛꯇꯤ ꯑꯃꯠꯇ ꯁꯨꯗꯅ ꯀꯣꯅꯨꯡꯒꯨꯝꯂꯕ ꯌꯨꯝꯗꯨꯗ ꯀꯌꯥꯗ ꯅꯨꯡꯉꯥꯏꯅ ꯂꯩꯔꯤꯕꯅꯣ? ꯑꯩꯕꯨ ꯐꯥꯒꯤꯔꯣ?" ꯔꯥꯖꯣꯅ, "ꯑꯩꯗꯤ ꯂꯥꯏꯕꯛꯀꯤ ꯋꯥꯅꯤꯅꯦ ꯅꯟꯗꯣ, ꯃꯁꯤꯗ ꯑꯩꯈꯣꯏꯅ ꯀꯩꯗꯧꯔꯨꯅꯤ?" "ꯂꯥꯏꯕꯛ? ꯃꯥꯕꯨ ꯄꯣꯛꯄꯗ ꯁꯅꯥ ꯌꯥꯎꯕꯔꯣ? ꯃꯥꯁꯨ ꯑꯩꯈꯣꯏꯒꯨꯝꯕꯅꯤ, ꯌꯥꯝꯗ꯭ꯔꯕꯗ ꯆꯍꯤ 2-3 ꯈꯦꯠꯅꯔꯝꯒꯗ꯭ꯔꯥ? ꯑꯗꯨꯒ ꯃꯇꯧ ꯀꯔꯝꯅ ꯃꯥꯅ ꯑꯁꯨꯛ ꯊꯨꯅ ꯏꯅꯥꯛ ꯈꯨꯟꯈꯤꯕ꯭ꯔꯥ? ꯑꯗꯨꯒ ꯑꯩꯈꯣꯏꯅ ꯂꯩꯈꯣꯝ ꯂꯩꯅꯥꯡ ꯃꯔꯛꯇ?" "ꯑꯗꯨꯕꯨꯗꯤ ꯑꯣꯏꯕ꯫ ꯑꯗꯨꯕꯨ ꯍꯥꯏꯗꯤ ꯍꯥꯏꯅꯨꯅ?" ꯔꯥꯖꯣꯅ, "ꯁꯨꯃꯥꯏꯅ ꯇꯥꯏ ꯀꯤꯁꯟ, ꯑꯗꯣ ꯍꯧꯈꯤꯕ ꯆꯍꯤ 2ꯁꯤꯗ ꯅꯨꯡꯉꯥꯏꯈꯤꯕꯅꯤ ꯍꯥꯏ꯫" ꯅꯟꯗꯣꯅ, "ꯀꯃꯥꯏꯅ? ꯁꯦꯡꯅ ꯑꯝꯇ ꯍꯥꯏꯌꯨ꯫" ꯔꯥꯖꯣꯅ, "ꯑꯩꯅ ꯇꯥꯕꯗ ꯃꯥꯒꯤ ꯌꯨꯝꯒꯤ ꯆꯨꯊꯦꯛꯇ ꯃꯟꯗꯤꯔ ꯑꯃ ꯂꯩ ꯍꯥꯏ꯫ ꯃꯈꯣꯏꯒꯤ ꯏꯃꯨꯡ ꯑꯗꯣ ꯃꯟꯗꯤꯔ ꯑꯗꯨꯕꯨ ꯌꯥꯝ ꯂꯨꯅ ꯂꯥꯏ ꯑꯃ ꯈꯣꯏꯔꯝꯃꯤ꯫ ꯅꯟꯗꯣꯅ, "ꯀꯔꯤꯒꯤ ꯄꯨꯖꯥꯅꯣ? ꯀꯔꯤ ꯂꯥꯏꯅꯣ?" "ꯇꯥꯕꯗ ꯀꯩꯅꯣꯝ ꯏꯇꯧ ꯇꯧꯕ ꯂꯥꯏ ꯑꯃꯅꯤ꯫ ꯑꯩꯅ ꯑꯝꯇ ꯇꯥꯈꯤꯗ꯭ꯔꯤ꯫ ꯂꯥꯏ ꯑꯐꯠꯇꯕ ꯑꯣꯏꯔꯕ꯭ꯔꯥ ꯈꯪꯗꯦ꯫" "ꯅꯪꯗꯤ ꯀꯃꯥꯏꯅ ꯈꯪꯉꯤꯕ?" ꯔꯥꯖꯨꯅ, "ꯆꯍꯤ 2ꯃꯨꯛꯀꯤ ꯃꯃꯥꯡꯗ ꯑꯩꯒꯤ ꯌꯨꯝꯊꯪꯅꯕ ꯅꯨꯄꯥ ꯑꯃ ꯀꯤꯁꯟꯒꯤ ꯌꯨꯝꯗ ꯊꯕꯛ ꯁꯨꯕꯒꯤ ꯂꯩꯔꯝꯃꯤ꯫ ꯃꯣꯏꯒꯤ ꯄꯨꯈ꯭ꯔꯤꯗ ꯁꯤꯔꯒ ꯂꯩꯔꯝꯕꯗꯣ ꯅꯪ ꯈꯪꯍꯧꯕ꯭ꯔꯥ? ꯃꯥꯗꯣ ꯑꯩꯒꯤ ꯏꯃꯥꯟꯅꯕꯅꯤ꯫ ꯅꯨꯃꯤꯗꯥꯡ ꯑꯃ ꯃꯥꯅ ꯌꯨ ꯉꯥꯎꯔꯒ ꯑꯩꯉꯣꯟꯗ ꯂꯤꯔꯝꯕꯅꯤ꯫ ꯀꯤꯁꯟꯅ ꯈꯣꯏꯔꯝꯂꯤꯕ ꯂꯥꯏꯗꯣ ꯑꯆꯝꯕ ꯅꯠꯇꯦ꯫" ꯅꯟꯗꯣꯅ, "ꯑꯣ, ꯑꯗꯨ ꯑꯣꯏꯔꯦ꯫ ꯐꯔꯦ, ꯇꯣꯛꯂꯁꯤ꯫" ꯑꯁꯤ ꯍꯥꯏꯔꯝꯂꯒ ꯃꯥꯒꯤ ꯃꯥꯏꯊꯣꯡ ꯑꯗꯨꯗ ꯀꯔꯤꯒꯨꯝꯕ ꯈꯔ ꯂꯩ ꯍꯥꯏꯕꯁꯤꯗꯤ ꯎꯕ ꯐꯪꯈꯤ꯫ "ꯐꯔꯦ, ꯑꯗꯨꯗꯤ ꯊꯕꯛ ꯑꯃꯨꯛ ꯍꯧꯔꯁꯤ꯫" ꯊꯕꯛ ꯂꯣꯏꯔꯗꯨꯅ ꯃꯈꯣꯏ ꯑꯅꯤ ꯌꯨꯝꯗ ꯍꯜꯂꯛꯑꯝꯃꯤ꯫ ꯑꯗꯨꯕꯨ ꯅꯟꯗꯣꯒꯤ ꯋꯥꯈꯜ ꯑꯗꯨ ꯂꯧꯕꯨꯛꯀꯤ ꯋꯥꯈꯜ ꯆꯪꯈꯤꯗ꯭ꯔꯤ꯫ ꯃꯥꯒꯤ ꯃꯀꯣꯛ ꯑꯗꯨ ꯑꯀꯟꯕ ꯅꯣꯡꯂꯩ ꯅꯨꯡꯁꯤꯠꯀꯨꯝꯕꯅꯤ꯫ ꯃꯥꯅ ꯈꯜꯂꯤꯕꯁꯤ ꯃꯍꯥꯛꯀꯤ ꯂꯥꯏꯗꯨ ꯀꯔꯤ ꯂꯥꯏꯅꯣ, ꯑꯗꯨꯒ ꯀꯔꯤ ꯃꯔꯤ ꯂꯩꯕꯅꯅꯣ ꯀꯤꯁꯟꯅ ꯅꯨꯃꯤꯗꯥꯡ ꯑꯃꯗ ꯏꯅꯥꯛ ꯈꯨꯟꯕ ꯉꯝꯈ꯭ꯔꯤꯕ? ꯑꯗꯨꯒ ꯂꯥꯏꯗꯨꯒꯤ ꯃꯃꯤꯡ ꯀꯅꯥꯃꯠꯇ ꯈꯪꯗ꯭ꯔꯤꯕ ꯀꯔꯤꯒꯤꯅꯣ? ꯑꯁꯦꯡꯕ ꯌꯥꯝꯅ ꯀꯟꯕ ꯂꯥꯏ ꯑꯣꯏꯕ ꯖꯥꯠꯂꯥ? ꯅꯟꯗꯣꯒꯤ ꯋꯥꯈꯜꯗ ꯋꯥꯍꯪ ꯆꯥꯝꯃ ꯆꯥꯝꯃ ꯍꯪꯖꯗꯨꯅ ꯑꯍꯤꯡꯗꯨꯃ ꯃꯃꯤꯠ ꯎꯏꯁꯤꯟꯕ ꯌꯥꯈꯤꯗꯦ꯫ ꯋꯥꯍꯪ ꯃꯌꯥꯝꯗꯨꯒꯤ ꯄꯥꯎꯈꯨꯝ ꯄꯥꯝꯂꯝꯃꯤ꯫ ꯑꯃꯨꯛꯇꯪꯗꯤ ꯃꯐꯝ ꯑꯗꯨꯗ ꯆꯠꯅꯤꯡꯉꯝꯃꯤ꯫ ꯅꯨꯃꯤꯗꯥꯡꯋꯥꯏꯔꯝ ꯑꯃꯗꯅꯤ, ꯅꯨꯃꯤꯠ ꯃꯌꯨꯝ ꯆꯪꯂꯝꯗꯥꯏꯅꯤ꯫ ꯀꯣꯅꯨꯡꯒꯨꯝꯂꯕ ꯌꯨꯝ ꯑꯗꯨꯒꯤ ꯃꯥꯏꯀꯩ ꯃꯔꯤ ꯏꯆꯤꯛ ꯆꯤꯛꯂꯝꯃꯤ꯫ ꯅꯟꯗꯣ ꯃꯥꯒꯤ ꯈꯨꯠꯁꯨꯃꯜ ꯂꯧꯕ ꯌꯨꯝꯗꯨꯗ ꯂꯥꯛꯑꯝꯃꯤ꯫ ꯃꯥꯒꯤ ꯁꯛꯇꯝ ꯑꯗꯣ ꯑꯋꯥꯕ ꯑꯃꯗꯤ ꯑꯁꯥꯎꯕ ꯂꯣꯏꯅꯅ ꯂꯥꯝꯂꯕ ꯄꯨꯛ ꯑꯃꯗꯤ ꯋꯥꯈꯜꯗꯅ ꯀꯤꯁꯟꯒꯤ ꯅꯨꯡꯉꯥꯏꯔꯕ ꯏꯃꯨꯡ ꯎꯔꯨꯔꯒ ꯑꯩꯅ ꯋꯥꯅ ꯁꯨꯕ ꯃꯥꯅ ꯅꯨꯡꯉꯥꯏꯅ ꯂꯩꯕ ꯈꯟ ꯈꯟꯗꯨꯅ ꯊꯣꯡ ꯑꯗꯨꯗ ꯊꯤꯜꯂꯝꯃꯤ꯫ ꯊꯣꯡꯗꯨ ꯍꯦꯛ ꯍꯥꯡꯂꯛꯄꯒ ꯐꯖꯔꯕ ꯁꯛꯇꯝ ꯑꯃ ꯀꯤꯁꯟꯒꯤ ꯃꯆꯟꯅꯨꯄꯤ ꯀꯃꯂꯥ ꯃꯄꯥꯟ ꯊꯣꯔꯛꯏ꯫ ꯃꯥꯒꯤ ꯁꯛꯇꯝ ꯑꯗꯨ ꯑꯗꯨꯛꯀꯤ ꯃꯇꯤꯛ ꯐꯖꯩ ꯑꯃꯗꯤ ꯃꯥꯒꯤ ꯃꯃꯤꯠ ꯑꯗꯨ ꯇꯣꯉꯥꯟꯕ ꯃꯉꯥꯜ ꯑꯃꯒ ꯂꯣꯏꯅꯅ ꯊꯣꯛꯂꯛꯏ꯫ ꯅꯟꯗꯣ, "ꯏꯆꯟ, ꯀꯤꯁꯟ ꯂꯩꯕꯔꯣ? ꯑꯩ ꯈꯨꯠꯁꯨꯃꯟ ꯂꯧꯒꯦ ꯇꯧꯕꯅꯤ꯫" ꯀꯃꯂꯥꯅ, "ꯗꯗꯥ, ꯏꯅꯝꯃꯒ ꯊꯕꯛ ꯑꯃ ꯆꯠꯈꯤ꯫ ꯍꯧꯖꯤꯛ ꯌꯨꯝꯗ ꯀꯅꯥꯁꯨ ꯂꯩꯇꯦ꯫" ꯅꯟꯗꯣꯅ, ꯀꯩꯕ? ꯑꯁ, ꯑꯩꯁꯦ ꯄꯩꯁꯥ ꯄꯨꯗꯅ ꯍꯟꯗꯣꯔꯕ? ꯑꯌꯨꯛ ꯅꯨꯡꯊꯤꯜ ꯋꯥꯅ ꯁꯨꯔꯨꯕꯅꯤ꯫ ꯈꯤꯇꯪ ꯑꯣꯏꯔꯁꯨ ꯄꯤꯌꯨ ꯀꯃꯂꯥ꯫ ꯑꯩꯒꯤ ꯏꯆꯥ ꯆꯥꯛ ꯂꯥꯝꯕꯅ ꯂꯣꯏꯔꯝꯃꯅꯤ꯫" ꯀꯃꯂꯥꯅ ꯅꯟꯗꯨꯗ ꯃꯨꯟꯅ ꯌꯦꯡꯂꯒ, "ꯐꯔꯦ, ꯉꯥꯛꯇꯪ ꯉꯥꯏꯌꯨ, ꯑꯩ ꯆꯥꯛꯈꯨꯝꯗꯒꯤ ꯆꯥꯅ ꯊꯛꯅꯕ ꯈꯔ ꯄꯨꯔꯛꯂꯒꯦ꯫" ꯅꯟꯗꯣ ꯃꯄꯥꯟꯗ ꯂꯦꯞꯇꯨꯅ ꯂꯩ, ꯑꯗꯨꯕꯨ ꯃꯥꯒꯤ ꯋꯥꯈꯜꯗ ꯄꯩꯁꯥ ꯑꯃꯗꯤ ꯆꯥꯅ ꯊꯛꯅꯕ ꯑꯃꯠꯇ ꯆꯪꯗꯦ꯫ ꯃꯥꯒꯤ ꯂꯥꯏ ꯑꯗꯨ ꯑꯃꯨꯛꯇꯪ ꯌꯦꯡꯕ ꯑꯃꯗꯤ ꯀꯤꯁꯟꯒꯤ ꯅꯨꯡꯉꯥꯏ ꯌꯥꯏꯐꯕ ꯑꯗꯨꯇꯅꯤ ꯈꯜꯂꯤꯁꯤ꯫ ꯃꯌꯥꯝꯁꯤꯅ ꯃꯥꯕꯨ ꯏꯃꯨꯡꯗ ꯆꯤꯡꯁꯤꯟꯕꯒꯨꯝ ꯇꯧꯔꯤ꯫ ꯃꯥꯅ ꯃꯥꯏꯀꯩ ꯃꯔꯤ ꯍꯥꯟꯅ ꯌꯦꯡꯉꯤ, ꯀꯅꯥꯁꯨ ꯎꯗ꯭ꯔꯕꯗ ꯏꯃꯨꯡꯗ ꯆꯪꯅꯕ ꯈꯣꯡ ꯊꯥꯡꯖꯤꯟꯈꯔꯦ꯫ ꯃꯥꯒꯤ ꯃꯥꯏꯀꯩ ꯑꯗꯨ ꯑꯔꯤꯕ ꯎꯒꯤ ꯊꯣꯡꯗꯨ ꯇꯝꯅ ꯆꯪꯉꯤ꯫ ꯃꯗꯨꯒꯤ ꯊꯣꯡꯗꯨ ꯂꯥꯏꯒꯤ ꯊꯣꯡꯗꯨꯃꯛꯅꯤ꯫ ꯃꯈꯨꯠ ꯑꯗꯨꯅ ꯊꯣꯡꯗꯨ ꯍꯦꯛ ꯂꯥꯝꯒꯦ ꯇꯧꯕꯒ ꯀꯃꯂꯥꯅ, "ꯅꯪ ꯀꯩꯒꯤ ꯏꯃꯨꯡꯗ ꯆꯪꯂꯛꯏꯅꯣ? ꯅꯪꯒꯤ ꯆꯥꯅꯕꯁꯦ ꯄꯨꯔꯣ, ꯑꯗꯨꯒ ꯊꯨꯅ ꯃꯄꯥꯟꯗ ꯊꯣꯛꯈꯣ ꯍꯧꯖꯤꯛꯃꯛ꯫" ꯅꯟꯗꯣꯅ, "ꯉꯥꯛꯄꯤꯌꯨ ꯏꯆꯟ ꯀꯃꯂꯥ, ꯑꯩ ꯁꯨꯝ꯫" ꯀꯃꯂꯥꯅ, "ꯁꯨꯝꯒꯤ ꯋꯥ ꯅꯠꯇꯦ, ꯌꯨꯝꯁꯦ ꯅꯪꯒꯤ ꯅꯠꯇꯦ, ꯁꯤ ꯂꯧꯔꯣ, ꯊꯨꯅ ꯆꯠꯈ꯭ꯔꯣ, ꯅꯠꯇ꯭ꯔꯕꯗꯤ꯫" ꯅꯟꯗꯣꯅ, "ꯍꯣꯏ, ꯑꯩꯕꯨ ꯉꯥꯛꯄꯤꯌꯨ, ꯑꯩ ꯆꯠꯂꯒꯦ꯫" ꯅꯟꯗꯣ ꯑꯗꯨ ꯄꯣꯠ ꯑꯗꯨ ꯂꯧꯔꯒ ꯊꯨꯅ ꯃꯄꯥꯜ ꯊꯣꯔꯛꯇꯨꯅ ꯆꯠꯄ ꯍꯧꯔꯤ꯫ ꯑꯗꯨꯕꯨ ꯑꯔꯣꯏꯕ ꯑꯣꯏꯅ ꯇꯨꯡ ꯑꯣꯟꯊꯣꯛꯇꯨꯅ ꯂꯥꯏꯒꯤ ꯊꯣꯡꯗꯨ ꯃꯨꯟꯅ ꯌꯦꯡꯂꯝꯃꯤ꯫ ꯅꯟꯗꯣ ꯃꯄꯥꯟꯕꯨꯗꯤ ꯊꯣꯔꯛꯂꯦ ꯍꯥꯏꯕꯕꯨ ꯃꯥꯒꯤ ꯋꯥꯈꯜꯗꯤ ꯂꯥꯏꯗꯨꯒꯤ ꯋꯥꯈꯜꯗ ꯃꯪꯂꯤ꯫ ꯄꯣꯠ ꯑꯗꯨ ꯃꯔꯦꯡꯕꯥꯟꯗ ꯍꯥꯞꯂꯒ ꯄꯨꯔꯛꯇꯨꯅ ꯂꯥꯛꯂꯕꯕꯨ ꯂꯥꯏꯒꯤ ꯊꯣꯡꯗꯨ ꯃꯥꯒꯤ ꯋꯥꯈꯜꯗ ꯍꯟꯖꯤꯟ ꯍꯟꯖꯤꯟ ꯑꯗꯨꯝ ꯎꯗꯨꯅ ꯈꯟꯗꯨꯅ ꯂꯩ꯫ ꯅꯨꯃꯤꯗꯥꯡꯒꯤ ꯃꯇꯝꯅꯤ, ꯆꯥꯛ ꯆꯥꯔꯗꯨꯅ ꯐꯃꯨꯡꯗ ꯍꯤꯞꯂꯝꯃꯤ꯫ ꯑꯗꯨꯕꯨ ꯇꯨꯝꯅꯤꯡꯕ ꯍꯥꯏꯕꯗꯨ ꯃꯥꯒꯤ ꯃꯃꯤꯠꯇꯒꯤ ꯃꯥꯡꯈꯤꯔꯝꯃꯤ꯫ ꯃꯥꯒꯤ ꯋꯥꯈꯜꯗ ꯈꯣꯏꯔꯥꯡꯕ ꯑꯃꯒ ꯂꯣꯏꯅꯅ ꯋꯥꯈꯜꯗ ꯈꯜꯂꯝꯃꯤ, "ꯑꯩꯅ ꯃꯗꯨ ꯐꯪꯂꯗꯤ ꯑꯩꯁꯨ ꯀꯤꯁꯟꯒꯨꯝꯅ꯫" ꯑꯁꯨꯝꯅ ꯈꯜꯂꯝꯂꯒ ꯐꯨꯛ ꯍꯧꯒꯠꯂꯒ ꯂꯝꯕꯤꯗ ꯊꯣꯔꯛꯂꯝꯃꯤ꯫ ꯑꯍꯤꯡꯒꯤ ꯊꯦꯡꯂꯕ ꯃꯇꯝꯗꯨꯗ ꯀꯤꯁꯟꯒꯤ ꯃꯌꯨꯝ ꯃꯥꯏꯀꯩ ꯇꯝꯅ ꯊꯣꯔꯛꯂꯝꯃꯤ꯫ ꯈꯨꯡꯒꯪ ꯑꯗꯨꯒꯤ ꯃꯤꯑꯣꯏ ꯂꯣꯏꯅ ꯇꯨꯝꯅꯔꯕ ꯃꯇꯝꯅꯤ꯫ ꯊꯥꯖ ꯃꯥꯁꯨ ꯂꯩꯆꯤꯜꯂꯛꯇ ꯂꯣꯠꯇꯨꯅ ꯂꯩꯈ꯭ꯔꯦ꯫ ꯑꯏꯪꯕ ꯅꯨꯡꯁꯤꯠ ꯀꯌꯥꯁꯨ ꯁꯤꯠꯂꯤ꯫ ꯀꯔꯤꯒꯨꯝꯕ ꯑꯃ ꯊꯣꯛꯂꯒꯗꯕ ꯃꯑꯣꯡꯅꯤ꯫ ꯌꯨꯝ ꯑꯗꯨꯒꯤ ꯃꯅꯤꯡꯂꯣꯝꯗꯒꯤ ꯇꯨꯃꯤꯟꯅ ꯆꯪꯂꯛꯄ ꯍꯧꯔꯝꯃꯤ꯫ ꯃꯥꯒꯤ ꯃꯤꯍꯨꯟꯒꯤ ꯈꯣꯟꯖꯦꯜ ꯑꯗꯨ ꯀꯟꯅ ꯀꯟꯅ ꯆꯣꯡꯂꯝꯃꯤ꯫ ꯑꯗꯨꯕꯨ ꯈꯪꯅꯤꯡꯕꯒꯤ ꯃꯌꯥꯏꯅ ꯊꯣꯡ ꯑꯗꯨ ꯀꯤ ꯀꯤꯅ ꯇꯞꯅ ꯍꯥꯡꯂꯝꯃꯤ꯫ ꯑꯗꯨꯒ ꯁꯤꯔꯤ ꯑꯗꯨ ꯇꯞꯅ ꯇꯞꯅ ꯀꯨꯝꯊꯕ ꯍꯧꯔꯛꯂꯝꯃꯤ꯫ ꯀꯨꯝꯗ ꯀꯨꯝꯊꯔꯒ ꯑꯏꯪꯕ ꯅꯨꯡꯁꯤꯠ ꯁꯤꯠꯄ ꯍꯦꯜꯂꯛꯈꯤ, ꯑꯗꯨꯒ ꯅꯝꯊꯤꯕ ꯃꯅꯝꯁꯨ ꯅꯝꯂꯛꯈꯤ꯫ ꯅꯟꯗꯣꯅ ꯂꯥꯏꯁꯪ ꯃꯃꯥꯡ ꯍꯦꯛ ꯌꯧꯕꯒ ꯃꯃꯤꯠ ꯑꯗꯨ ꯈꯪꯂꯥꯎ ꯂꯥꯎꯊꯣꯔꯛꯈꯤ꯫ ꯑꯄꯤꯛꯄ ꯂꯥꯏꯁꯪ ꯑꯗꯨꯗ ꯀꯃꯂꯥ ꯂꯦꯞꯂꯒ ꯂꯩꯔꯝꯃꯤ꯫ ꯃꯆꯤꯟꯗ ꯂꯥꯏꯁꯣꯟ ꯈꯔꯁꯨ ꯁꯣꯜꯂꯝꯃꯤ, ꯑꯗꯨꯒ ꯃꯈꯨꯠꯇ ꯑꯀꯤꯕ ꯄꯣꯠ ꯌꯥꯎꯔꯕ ꯄ꯭ꯂꯦꯠ ꯑꯃꯁꯨ ꯄꯥꯏꯔꯝꯃꯤ꯫ ꯄ꯭ꯂꯦꯠ ꯑꯗꯨꯗ ꯏ ꯄꯤꯛ ꯊꯟꯅ ꯌꯥꯎꯔꯝꯃꯤ꯫ ꯃꯍꯥꯛꯀꯤ ꯃꯃꯥꯡꯗ ꯅꯨꯡꯒꯤ ꯃꯟꯗꯤꯔ ꯑꯃ ꯂꯩꯔꯝꯃꯤ꯫ ꯃꯟꯗꯤꯔ ꯑꯗꯨꯒꯤ ꯂꯥꯏꯗꯨ ꯎꯕꯗ ꯅꯟꯗꯣ ꯑꯀꯤꯕ ꯄꯣꯛꯂꯝꯃꯤ꯫ ꯂꯥꯏ ꯑꯇꯩꯒ ꯃꯥꯟꯅꯗꯦ, ꯂꯥꯎꯔꯕ ꯃꯃꯤꯠ ꯑꯗꯨꯒ ꯆꯥꯎꯔꯒ ꯁꯥꯡꯂꯕ ꯌꯥꯁꯤꯡ, ꯃꯈꯨꯠꯇꯅ ꯑꯀꯤꯕ ꯈꯨꯠꯂꯥꯏ꯫ ꯃꯟꯗꯤꯔꯒꯤ ꯃꯥꯏꯀꯩ ꯃꯔꯤꯃꯛ ꯀꯦꯟꯗꯜ ꯊꯥꯜꯂꯝꯃꯤ, ꯑꯗꯨꯕꯨ ꯀꯃꯂꯥꯗꯤ ꯂꯥꯏꯁꯣꯟ ꯁꯣꯟꯕ ꯂꯦꯞꯂꯝꯗꯦ꯫ ꯃꯥꯒꯤ ꯈꯣꯟꯖꯦꯜ ꯑꯃꯗꯤ ꯋꯥꯉꯥꯡ ꯑꯗꯨ ꯏꯑꯣꯟ ꯑꯣꯟꯅꯔꯝꯃꯤ꯫ ꯑꯇꯣꯞꯄ ꯂꯩꯕꯥꯛ ꯑꯃꯒꯤ ꯋꯥꯒꯨꯝ ꯇꯧꯏ꯫ ꯅꯟꯗꯣꯅ, "ꯁꯤꯗꯤ ꯂꯥꯏ ꯅꯠꯇꯦ, ꯚꯨꯠꯅꯤ꯫" ꯂꯥꯏ ꯑꯗꯨꯒꯤ ꯃꯃꯤꯠ ꯑꯗꯨ ꯅꯟꯗꯨꯗ ꯊꯝꯂꯛꯈꯤ꯫ ꯃꯃꯤꯠ ꯑꯗꯨ ꯂꯥꯎꯊꯣꯛꯇꯨꯅ ꯀꯃꯂꯥꯅ ꯁꯣꯜꯂꯝꯕ ꯂꯥꯏꯁꯣꯟ ꯑꯗꯨ ꯂꯦꯞꯈꯤꯔꯝꯃꯤ꯫ ꯃꯉꯣꯟꯗ ꯀꯔꯤꯒꯨꯝꯕ ꯈꯔ ꯐꯥꯎꯔꯛꯂꯝꯃꯤ꯫ ꯑꯗꯨꯒ ꯃꯃꯤꯠ ꯑꯗꯨ ꯇꯞꯅ ꯄꯥꯡꯊꯣꯛꯇꯨꯅ ꯅꯟꯗꯣꯔꯣꯝꯗ ꯌꯦꯡꯂꯛꯂꯝꯃꯤ, ꯑꯁꯥꯎꯕꯒ ꯂꯣꯏꯅꯅ꯫ ꯀꯃꯂꯥꯅ ꯅꯟꯗꯣꯗ, "ꯅꯪꯗꯤ ꯁꯤꯗ ꯀꯩꯗꯧꯔꯤꯕ?" ꯅꯟꯗꯣꯅ ꯄꯥꯈꯠꯂꯗꯨꯅ ꯑꯎꯕ ꯄꯣꯠꯆꯩ ꯑꯃꯅ ꯀꯃꯂꯥꯒꯤ ꯃꯀꯣꯛꯇ ꯊꯣꯝꯗꯨꯅ ꯀꯃꯂꯥ ꯂꯩꯕꯥꯛꯇ ꯍꯥꯏꯊꯈ꯭ꯔꯦ꯫ ꯅꯟꯗꯣꯅ, "ꯀꯩꯅꯣ ꯑꯩꯅ ꯇꯧꯔꯤꯕꯁꯤꯕꯣ?" ꯅꯟꯗꯣ ꯑꯗꯨ ꯀꯃꯂꯥꯅ ꯇꯧꯖꯔꯝꯕ ꯄꯨꯖꯥ ꯑꯗꯨꯒꯤ ꯃꯍꯩ ꯃꯥꯅ ꯐꯪꯒꯗꯧꯔꯤꯕ꯭ꯔꯥ, ꯅꯠꯇ꯭ꯔꯒ ꯀꯔꯤ ꯑꯣꯏꯒꯅꯤ? ꯃꯐꯝ ꯑꯗꯨꯗꯒꯤ ꯃꯥ ꯊꯣꯛꯄꯗꯤ ꯉꯝꯂꯔꯣꯏ꯫ ꯀꯔꯤ ꯑꯣꯏꯔꯛꯀꯅꯤ ꯍꯥꯏꯕꯗꯨ ꯃꯌꯥꯝꯅ ꯋꯥꯔꯤꯁꯤꯒꯤ ꯃꯈꯥ ꯇꯥꯕꯗ ꯈꯪꯃꯤꯟꯅꯔꯁꯤ꯫